ꯑꯩꯅ ꯁꯣꯝꯗ ꯂꯨꯄꯥ 1000꯫ ꯍꯦꯄꯤ ꯍꯣꯂꯤ꯫ ꯍꯦꯄꯤ ꯍꯣꯂꯤ ꯇꯧꯔꯦ꯫ ꯅꯪ ꯍꯧꯖꯤꯛ ꯀꯥꯏ ꯆꯠꯇꯣꯏꯅꯣ? ꯑꯩ ꯋꯥꯔꯤ ꯁꯥꯟꯅꯔꯨꯒꯦ ꯉꯥꯏꯍꯥꯛ꯫ ꯅꯃꯥꯟꯅꯕꯤꯁꯤꯡ ꯀꯗꯥꯏꯅꯣ? ꯏꯃꯥꯟꯅꯕꯤꯁꯤꯡꯒ ꯃꯃꯥꯡꯗ ꯂꯩ꯫ ꯍꯣꯔꯦꯟ ꯂꯥꯛꯀꯦ, ꯊꯦꯡꯅꯁꯤ ꯍꯣꯔꯦꯟ꯫ ꯍꯣꯔꯦꯟ ꯊꯦꯡꯅꯁꯤ꯫ ꯑꯩꯈꯣꯏꯁꯨ ꯂꯥꯛꯇꯣꯏꯅꯤ ꯁꯥꯟꯅꯕ꯫ ꯑꯩꯈꯣꯏ ꯆꯠꯀꯗꯕ ꯄꯥꯔꯇꯤꯁꯤꯒ ꯂꯩꯔꯦ꯫ ꯂꯥꯛꯑꯣ ꯏꯕꯦꯝꯃ꯫ ꯂꯥꯛꯑꯣꯗꯣꯏꯒꯦ? ꯑꯩꯈꯣꯏ ꯃꯌꯥꯝ ꯉꯁꯤ ꯕꯤꯈꯥꯁꯦ ꯑꯌꯨꯛꯇꯒꯤ ꯌꯨꯇꯨꯕꯔ ꯌꯥꯎꯔꯃꯤ ꯁꯤꯕ ꯇꯥꯏꯌꯦꯕ꯫ ꯍꯔꯤꯕꯣꯂꯥ꯫ ꯇꯩꯕꯤꯌꯨ, ꯇꯩꯕꯤꯌꯨ꯫ ꯅꯣꯏꯒꯤ ꯂꯣꯏꯊꯣꯛꯄ ꯑꯩꯁꯨ ꯍꯦꯄꯤ ꯂꯣꯏ ꯇꯧꯗꯣꯏꯅꯤ꯫ ꯇꯧꯗ꯭ꯔꯤꯅꯦ, ꯇꯧꯔꯣꯏꯗꯣꯏꯅꯦ꯫ ꯀꯗꯥꯏ, ꯀꯗꯥꯏ? ꯑꯗꯣ ꯍꯣꯂꯤꯗ ꯄꯩꯁꯥꯗꯣ ꯍꯥꯞꯄꯣ꯫ ꯖꯇ꯭ꯔꯥ ꯄꯨꯡ, ꯄꯩꯁꯥ ꯂꯨꯄꯥ ꯀꯌꯥꯗꯤ ꯍꯧꯗꯣꯏꯕ? 100ꯗꯒꯤ꯫ 100ꯗꯒꯤ ꯍꯧꯔꯦ꯫ ꯍꯦꯄꯤ ꯍꯣꯂꯤ꯫ ꯁꯦ, ꯁꯦ, ꯁꯦ꯫ ꯌꯥꯝ ꯅꯥꯟꯊꯣꯛꯄ꯭ꯔꯥ? ꯌꯥꯝ ꯅꯥꯟꯊꯣꯛꯄ꯭ꯔꯥ? ꯌꯥꯔꯦ꯫ ꯅꯉꯣꯟꯗ ꯑꯃꯨꯛ ꯇꯩꯕꯤꯒꯦꯁꯦ꯫ ꯑꯗꯨꯅꯦ ꯑꯗꯣ ꯗꯣꯆꯥ ꯃꯃꯥꯏꯗ ꯀꯩꯝ ꯌꯥꯎꯗꯦ꯫ ꯁꯦ, ꯁꯦ꯫ ꯈꯔ ꯇꯩꯁꯤ ꯗꯣꯆꯥꯗ꯫ ꯄꯤꯔꯣ꯫ Thank you. ꯑꯝꯇꯪ ꯂꯥꯎꯔꯝꯃꯨꯁꯦ ꯑꯝꯇꯪ꯫ ꯑꯝꯇꯪ ꯂꯥꯎꯔꯝꯃꯨꯁꯦ꯫ ꯂꯩꯁꯥꯕꯤ ꯌꯥꯝꯃꯦ ꯉꯁꯤꯗꯤ꯫ ꯁꯣꯝꯗ ꯃꯔꯤ ꯑꯃ ꯂꯩꯔꯦ, ꯁꯣꯝꯗ ꯃꯔꯤ, ꯃꯉꯥ ꯑꯃ ꯂꯩꯔꯦ꯫ ꯅꯣꯏ ꯕꯤꯈꯥ ꯅꯤꯔꯨꯗꯣꯏꯔꯣ? ꯕꯤꯈꯥ ꯅꯤꯗꯣꯏꯔꯣ? ꯆꯣ, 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 ꯅꯤꯔꯨꯔꯣ꯫ ꯔꯤꯌꯥ, ꯆꯣ, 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 ꯑꯃꯨꯛꯀ ꯇꯩꯊꯣꯛꯏꯁꯦ ꯌꯦꯡꯉꯨ꯫ ꯁꯤ ꯋꯥ꯫ ꯀꯥꯏꯗ? ꯑꯩꯈꯣꯏ ꯕꯤꯈꯥ ꯅꯤꯕꯁꯦ ꯑꯌꯨꯛꯇꯩ ꯍꯧꯔꯦ ꯉꯁꯤꯗꯤ꯫ ꯅꯍꯥꯟꯉꯩ ꯅꯨꯡꯊꯤꯟꯗ ꯆꯠꯂꯦ ꯍꯥꯏꯕ, ꯍꯣꯔꯦꯟ ꯅꯨꯡꯊꯤꯟꯗꯁꯨ ꯆꯠꯀꯅꯤ, ꯑꯗꯨꯒ ꯍꯧꯖꯤꯛꯅ ꯑꯌꯨꯛꯇꯒꯤ ꯍꯧꯔꯦ꯫ ꯗꯨꯀꯥꯟ ꯗꯨꯀꯥꯟꯗ ꯈꯔ ꯅꯤꯔꯨꯒꯦꯕ꯫ ꯗꯨꯀꯥꯟ ꯗꯨꯀꯥꯟꯗ ꯅꯤꯔꯨꯒꯦ ꯃꯌꯥꯝ꯫ ꯌꯥꯔꯤ ꯗꯨꯀꯥꯟ ꯑꯃ ꯂꯩ꯫ ꯁꯤ ꯗꯨꯀꯥꯟꯁꯤꯒ ꯆꯪꯉꯒꯦ꯫ ꯍꯟꯗꯛ ꯉꯁꯤꯁꯦ ꯗꯨꯀꯥꯟ ꯌꯥꯝ ꯍꯥꯡꯗ꯭ꯔꯤ꯫ ꯗꯨꯀꯥꯟꯁꯤꯒ ꯑꯩꯒꯤ ꯅꯤꯔꯒꯦ, ꯀꯌꯥ ꯍꯥꯞꯄ ꯌꯦꯡꯉꯒꯦ꯫ 100, 100, 50, 50ꯗꯤ ꯍꯥꯞꯄ ꯌꯥꯕꯀꯣ꯫ ꯍꯧꯖꯤꯛ ꯂꯨꯄꯥ ꯀꯌꯥ ꯍꯥꯞꯄꯦ? ꯂꯨꯄꯥ ꯀꯌꯥ ꯍꯥꯞꯄꯒꯦ? ꯂꯨꯄꯥ 100ꯒ꯫ ꯃꯌꯥꯝ ꯍꯤꯗꯥꯛ ꯗꯨꯀꯥꯟꯗꯩ ꯀꯌꯥ ꯍꯥꯞꯄꯒꯦ? 10 ꯍꯥꯞꯄꯕꯣ? ꯐꯔꯦ, ꯐꯔꯦ꯫ ꯑꯍꯥꯞ ꯑꯍꯥꯞꯄ ꯑꯗꯨꯝ ꯂꯧꯔꯣ꯫ ꯑꯁꯤꯒ ꯑꯅꯤꯒꯤ ꯍꯥꯏꯔꯣ? ꯁꯇ꯭ꯌꯕꯇꯤ ꯀꯧꯔꯛꯇꯥꯏ꯫ ꯀꯌꯥ ꯄꯤꯔꯒꯦ? 100 ꯄꯤꯔꯕꯣ? 100 ꯑꯝꯇ ꯎꯠꯂꯨꯗꯅ꯫ 100 ꯄꯤꯔꯦ ꯍꯥꯏꯅ꯫ ꯑꯣꯀꯦ꯫ ꯑꯁ, ꯍꯣꯕꯤ ꯖꯣꯕꯤ ꯃꯌꯥꯝꯁꯤ ꯌꯦꯡꯉꯨꯅꯦ, ꯃꯆꯨ ꯃꯆꯨ꯫ Thank you. ꯁꯦ, ꯅꯤꯅ ꯄꯣꯔꯦ꯫ ꯇꯩꯅꯕ ꯑꯕꯤ꯫ ꯑꯕꯤ ꯅꯤꯅ ꯄꯣꯔꯛꯏꯕ꯫ ꯑꯁ, ꯑꯕꯤ ꯐꯖꯔꯦ꯫ ꯑꯕꯤꯗꯤ ꯅꯤꯅ ꯄꯣꯔꯦ ꯈꯔ꯫ ꯃꯆꯨ ꯐꯖꯩꯌꯦ꯫ ꯔꯣꯡꯒꯤ ꯃꯆꯨ ꯐꯖꯔꯦ, ꯑꯉꯥꯡꯕ꯫ আমরা তো বছরে একবার আই না নি, রোজ রোজ আই না। ꯑꯕꯤꯅꯥ 10 ꯄꯤꯔꯦ꯫ ꯗꯨꯀꯥꯟ ꯑꯝꯇ ꯊꯥꯗ꯭ꯔꯤ꯫ ꯔꯣꯡꯁꯤꯕꯨ ꯀꯅꯥꯝ ꯂꯩꯕꯤꯗ꯭ꯔꯕ ꯈꯪꯗꯦ, ꯔꯣꯡꯅ ꯂꯣꯏꯔꯦ꯫ ꯅꯃꯥ ꯃꯆꯥꯗ ꯇꯩꯅꯅ ꯑꯗꯨꯝ ꯂꯩꯔꯣ꯫ 10ꯗ ꯄꯤꯔꯁꯨ ꯌꯥꯔꯦ꯫ ꯑꯍꯥꯞ ꯑꯍꯥꯞꯄ ꯂꯧꯕ, ꯗꯤꯃꯥꯟ ꯇꯧꯗꯕ꯫ ꯀꯣꯟꯒꯤ ꯗꯨꯀꯥꯟꯅꯤ꯫ ꯀꯌꯥ ꯍꯥꯞꯄꯛꯑꯒꯦ? 20 ꯍꯥꯞꯄꯛꯏꯔꯣ? ꯌꯥꯔꯦ, ꯌꯥꯔꯦ꯫ ꯂꯥꯟꯊꯣꯛꯑꯒꯦ, ꯂꯥꯟꯊꯣꯛꯑꯒ ꯁꯣꯝ ꯁꯥꯏꯗꯇ ꯑꯃꯨꯛ ꯅꯤꯔꯒꯦ ꯗꯨꯀꯥꯟꯁꯤꯡꯁꯦ꯫ ꯑꯩꯈꯣꯏ ꯗꯨꯀꯥꯟ ꯊꯥꯗꯣꯛꯑꯝꯃꯦ꯫ ꯑꯥꯗꯒꯤ ꯈꯣꯡꯎꯞ ꯗꯨꯀꯥꯟꯗꯒꯤ꯫ ꯑꯦ, ꯂꯨꯄꯥ 20꯫ ꯐꯔꯦ, ꯐꯔꯦ, ꯐꯔꯦ꯫ ꯍꯣꯏ, ꯇꯤ-ꯁꯥꯔꯠ ꯑꯉꯧꯕ ꯃꯌꯥꯝꯁꯤ ꯌꯦꯡꯉꯨꯅꯦ꯫ ꯂꯨꯄꯥ 20 ꯍꯥꯞꯄꯦ꯫ ꯃꯌꯥꯝ ꯃꯤꯁꯇꯤ ꯗꯨꯀꯥꯟꯗ ꯑꯃꯨꯛ ꯂꯥꯛꯑꯦ꯫ ꯄꯤꯔꯣꯏ ꯍꯥꯏꯔꯣ? ꯀꯅꯥꯅꯣ? ꯑꯣ, ꯑꯣ꯫ ꯀꯌꯥ ꯄꯤꯔꯛꯀꯦ? 50꯫ 50꯫ ꯑꯗꯨꯗꯤ ꯀꯥꯞꯍꯧꯗꯕ꯫ ꯀꯥꯞꯍꯧꯗ꯭ꯔꯦ꯫ ꯑꯦ, ꯂꯩ ꯃꯌꯥꯝꯁꯦ꯫ ꯀꯌꯥ ꯄꯤꯔꯛꯀꯦ? ꯑꯗꯩ ꯀꯌꯥ ꯄꯤꯔꯛꯑꯒꯦ? 50꯫ ꯃꯉꯣꯟꯗ ꯕꯤꯈꯥ ꯂꯧꯗꯦ꯫ ꯀꯩꯅꯣꯅꯦ, ꯑꯩꯈꯣꯏ ꯍꯣꯂꯤ ꯆꯠꯇꯦ꯫ ꯄꯨꯟꯅ ꯑꯝꯇ ꯁꯣꯟꯅꯕ꯫ ꯐꯤꯕꯝ ꯑꯃꯅꯤ ꯁꯛꯀꯁꯦ꯫ ꯃꯥ ꯊꯣꯛꯑꯔꯣꯏ ꯁꯦ꯫ ꯂꯪꯇ꯭ꯔꯤꯛꯀ ꯂꯪꯅ꯫ ꯏꯆꯦ ꯂꯩ ꯇꯥꯔꯤ ꯃꯃꯥꯏꯁꯦ ꯉꯧꯔꯣꯛ ꯉꯧ ꯂꯩ, ꯀꯔꯤꯝ ꯎꯗꯦ ꯅꯨꯡꯁꯥꯁꯤꯒ꯫ ꯗꯨꯀꯥꯟ ꯑꯝꯇ ꯊꯥꯗ꯭ꯔꯦ꯫ ꯃꯤꯁꯇꯤ ꯗꯨꯀꯥꯟꯅꯣ ꯀꯔꯤꯌꯣ ꯄꯨꯝꯅꯃꯛ ꯆꯪ ꯆꯪꯅ ꯂꯥꯛꯑꯦ꯫ ꯑꯉꯝ ꯑꯉꯝꯕ 10 ꯄꯤꯔꯛꯄ, 20 ꯄꯤꯔꯛꯄ, 50 ꯄꯤꯔꯛꯄ, 100 ꯄꯤꯔꯛꯄ꯫ ꯑꯗꯣ ꯑꯃꯗꯤ ꯈꯪꯉꯦꯕꯀꯣ, ꯈ꯭ꯋꯥꯏꯗꯒꯤ ꯄꯩꯁꯥ ꯄꯥꯏꯕ ꯀꯥꯡꯕꯨꯁꯤꯡꯗꯣ ꯑꯗꯣ ꯂꯨꯄꯥ 10ꯗꯩ ꯍꯦꯟꯅ ꯄꯤꯔꯛꯇꯦꯕꯀꯣ꯫ ꯑꯗꯨꯒ ꯈꯔ ꯈꯔ ꯗꯨꯀꯥꯟ ꯃꯆꯥꯁꯤꯡꯗꯨꯅ 50 ꯄꯤꯔꯛꯄ, 20 ꯄꯤꯔꯛꯄ ꯑꯗꯨꯃꯥꯏꯅ ꯇꯧꯔꯤ꯫ ꯌꯥꯝꯃꯤꯕ꯫ ꯑꯣ, ꯑꯣ꯫ ꯍꯥꯞꯄꯤꯔꯕ? ꯑꯣ, ꯐꯔꯦ, ꯐꯔꯦ꯫ ꯏꯅꯦꯕꯣꯛꯇ ꯄꯩꯁꯥ ꯄꯤꯔꯒ ꯍꯥꯞꯄꯜꯂꯤꯅꯤ꯫ ꯍꯥꯞꯄꯁꯨ ꯑꯩꯈꯣꯏꯒꯤ ꯃꯧꯁꯤꯡꯒꯤ ꯊꯥꯅꯤ ꯂꯥꯏ ꯁꯤꯇꯤ ꯄꯣ ꯍꯥꯞꯅꯤꯡꯗꯦ꯫ ꯔꯦꯜ ꯂꯥꯏꯟꯗ, ꯔꯦꯜ ꯂꯥꯏꯟꯗ ꯑꯃꯨꯛ ꯂꯥꯛꯑꯦ꯫ ꯁꯣꯝꯗ ꯌꯨꯝ ꯑꯃꯅꯤ ꯂꯩꯌꯦꯕ, ꯑꯗꯨꯒ ꯆꯠꯅꯕ꯫ ꯃꯌꯥꯝꯁꯤꯒ ꯌꯨꯝ ꯀꯌꯥ ꯀꯩꯅꯣ ꯂꯩꯔꯤ? ꯌꯨꯝ ꯑꯍꯨꯝ ꯃꯔꯤꯒ ꯆꯪꯉꯅꯤ ꯅꯠꯇ꯭ꯔꯥ? ꯑꯍꯨꯝ ꯃꯔꯤꯒ ꯅꯠꯇ꯭ꯔꯥ? ꯁꯦꯕꯥꯒ ꯔꯣꯗꯇ ꯆꯠꯇꯣꯏꯕ? ꯍꯣꯔꯦꯟ ꯉꯥꯏꯍꯥꯛ ꯆꯠꯂꯨꯔꯒ ꯍꯟꯗ꯭ꯔꯣꯃꯤ꯫ ꯏꯟꯗꯣꯆꯥꯅ ꯀꯌꯥ ꯍꯥꯞꯇꯣꯏ ꯇꯧꯔꯤꯕ? ꯋꯥꯔꯦ꯫ ꯍꯧꯖꯤꯛ ꯂꯥꯛꯄꯩ ꯂꯨꯄꯥ 100 ꯍꯥꯞꯄꯤꯔꯤꯕꯅꯦ ꯍꯥꯏꯕ꯫ ꯑꯌꯨꯛꯇ ꯂꯥꯛꯄꯩ ꯀꯥꯟꯅꯔꯦ꯫ ꯅꯪ ꯃꯅꯤꯡꯗ ꯀꯃꯥꯏꯅ ꯎꯔꯤꯅꯣ? ꯌꯥꯝ ꯐꯖꯕ ꯂꯩ ꯑꯃ ꯄꯨ ꯚꯥꯏ꯫ ꯑꯁ, ꯑꯁꯤꯒꯤ ꯑꯋꯥꯊꯕꯤ ꯈꯨꯆꯥꯎꯁꯤ ꯌꯦꯡꯉꯣ꯫ ꯆꯥꯎꯔꯦ, ꯐꯖꯔꯦ ꯑꯋꯥꯊꯕꯤꯁꯤ꯫ ꯔꯣꯃꯣ, ꯔꯣꯝꯗꯣ꯫ ꯅꯪ ꯂꯧꯔꯣ ꯑꯃꯈꯛ꯫ ꯃꯧꯗꯤ꯫ ꯑꯩꯈꯣꯏ ꯌꯨꯝꯗ ꯂꯩꯍꯧꯔꯤꯁꯤꯡꯗꯣ꯫ ꯏꯟꯗꯣꯆꯥꯗ ꯂꯥꯛꯑꯒ ꯈꯨꯔꯨꯝꯕ ꯅꯪꯉꯦ꯫ ꯍꯩꯅꯧ ꯄꯥꯝꯕꯤ꯫ ꯂꯨꯄꯥ 50ꯒ ꯍꯥꯞꯄꯤꯔꯦ꯫ ꯆꯍꯤ ꯑꯃꯒꯤ ꯏꯁꯣꯔ ꯀꯥꯏꯗꯅꯕ꯫ ꯁꯤ ꯐꯥꯎꯗꯣꯛꯈꯤꯗꯣꯔꯤꯃꯤ, ꯈꯔ ꯆꯠꯂꯒ ꯂꯣꯏꯁꯤꯟꯈꯤꯗꯣꯔꯤꯃꯤ꯫ ꯑꯩ ꯑꯗꯨꯝ ꯂꯣꯏꯁꯤꯜꯂꯁꯤ꯫ ꯈꯔ ꯆꯠꯂꯒ ꯑꯗꯨꯝ꯫ ꯑꯃ ꯃꯅꯤꯡꯗꯒꯤ ꯀꯗꯣꯝ ꯀꯗꯣꯝ ꯐꯥꯎꯗꯔꯤꯅꯣ ꯈꯪꯗꯦꯕ꯫ ꯁꯤꯒꯤ ꯂꯝꯕꯤꯁꯦ ꯑꯃꯨꯛꯐꯥꯎ ꯆꯠꯇ꯭ꯔꯤ ꯃꯥꯜꯂꯦ꯫ ꯁꯤꯗ ꯌꯨꯝ ꯌꯥꯝ ꯊꯣꯟꯅꯔꯤꯌꯦ꯫ ꯁꯅꯥꯔꯩ ꯈꯨꯐꯖꯁꯤꯗꯤ ꯂꯣꯏꯔꯦ꯫ ꯑꯁꯦ ꯃꯥꯎꯅ ꯌꯥꯔꯕꯣ? ꯌꯥꯔꯦ꯫ ꯐꯣꯇꯣꯔꯣ? ꯗꯤꯞ ꯀꯅꯥꯅꯣ ꯑꯝꯇ ꯇꯩꯕꯤꯌꯨꯁꯦ꯫ ꯇꯩꯕꯤꯌꯨ, ꯇꯩꯕꯤꯌꯨ꯫ ꯏꯁꯤꯡ ꯀꯅꯥꯅꯣ ꯊꯛꯀꯦ ꯍꯥꯏꯗꯣ? ꯑꯩ꯫ ꯂꯝꯕꯤꯗ ꯐꯪꯅꯕ ꯂꯩꯁꯥꯕꯤ ꯃꯧ ꯄꯨꯝꯅꯃꯛ ꯇꯩꯔꯣ꯫ ꯑꯔꯦ, ꯐꯖꯩꯌꯦ, ꯐꯖꯩꯌꯦ꯫ ꯑꯩꯁꯦ ꯒꯧꯇꯝ ꯅꯒꯔꯗꯅꯤ, ꯒꯧꯇꯝ ꯅꯒꯔ꯫ ꯀꯅꯥ ꯀꯅꯥ ꯌꯨꯝꯗ ꯆꯪꯗꯣꯏꯕ ꯌꯦꯡꯒꯦ꯫ ꯑꯗꯣꯝꯗ꯫ ꯁꯤꯅ ꯀꯅꯥ? ꯌꯥꯝ ꯂꯥꯛꯏꯕ ꯖꯒꯥꯁꯦ ꯀꯥꯏ ꯀꯥꯏꯗꯅꯣ ꯈꯪꯗꯦ꯫ ꯂꯧꯕꯨꯛꯀꯣ ꯀꯔꯤꯒꯣ ꯄꯪꯆꯪꯗ ꯆꯪꯉꯦ, ꯃꯌꯥꯝ ꯆꯠꯅꯩ ꯍꯥꯏꯅ꯫ ꯀꯥꯏ ꯀꯥꯏ ꯅꯤꯗꯣꯏꯅꯣ ꯈꯪꯗꯦ꯫ ꯍꯨꯏꯁꯤꯅ ꯍꯦꯟꯅ ꯍꯜꯂꯁꯤꯔꯣ? ꯉꯥꯏꯈꯣꯅꯦ, ꯃꯁꯤꯅ ꯍꯜꯂꯁꯤꯔ ꯇ ꯍꯥꯏꯅꯦ꯫ ꯅꯨꯡꯁꯥꯁꯦ ꯃꯩ ꯍꯧꯔꯦꯅꯦ꯫ ꯍꯧꯃꯟꯈꯔꯦꯕ ꯑꯉꯥꯡꯕ ꯈꯛꯁꯤꯗꯤ꯫ ꯑꯣꯏꯁꯦ, ꯁꯣꯝ ꯌꯦꯡꯉꯨꯁꯦ꯫ ꯐꯥ ꯐꯥꯅ ꯑꯕꯤꯔ ꯇꯩꯔꯤ ꯄꯩꯁꯥ ꯂꯧꯗꯒꯤ꯫ ꯀ꯭ꯋꯥ ꯆꯥꯗꯣꯏꯒꯦ? ꯑꯩꯈꯣꯏ ꯕꯦꯝꯇꯣꯟ ꯀ꯭ꯋꯥ ꯆꯥꯗꯣꯔꯦ꯫ ꯑꯣꯛꯄ ꯅꯠꯇꯦ ꯁꯤꯅ꯫ ꯀ꯭ꯋꯥꯗꯣ ꯆꯥꯔꯣ꯫ ꯆꯠꯂꯁꯤ, ꯄꯩꯁꯥ ꯀꯌꯥ ꯌꯧꯔꯕ ꯈꯪꯗꯦ꯫ ꯂꯐꯣꯏꯁꯨ ꯄꯨꯊꯔꯦ꯫ ꯂꯐꯣꯏ ꯆꯥꯔꯁꯤ ꯕꯥ꯫ ꯑꯗꯩ ꯈꯣꯡꯅꯀꯣ꯫ ꯍꯣꯏ꯫ ꯂꯝꯕꯤ ꯈꯛ ꯁꯥꯡꯕꯅꯦ ꯑꯩꯈꯣꯏ ꯆꯠꯂꯤꯁꯦ꯫ ꯌꯥꯏ, ꯌꯥꯏ꯫ ꯅꯤꯉꯣꯜꯅꯤ꯫ ꯊꯕꯤ ꯆꯥꯔꯦ, ꯂꯐꯣꯏ ꯆꯥꯔꯦ, ꯀ꯭ꯋꯥ ꯆꯥꯔꯦ, ꯏꯁꯤꯡ ꯊꯛꯑꯦ꯫ ꯆꯠꯂꯁꯤ ꯂꯥꯛꯑꯣ, ꯌꯥꯔꯦ ꯏꯕꯦꯝꯃ꯫ ꯕꯣꯔ ꯈꯥꯏꯕ ꯑꯃ ꯄꯤꯔꯝꯃꯣ꯫ ꯍꯥ? ꯂꯨꯄꯥ 100 ꯍꯥꯞꯄꯦ꯫ ꯈꯨꯔꯨꯝꯃꯣ, ꯈꯨꯔꯨꯝꯃꯣ꯫ ꯑꯁꯤꯅ ꯅꯤꯃꯨꯒꯤ꯫ ꯍꯩ, ꯅꯤꯃꯨꯒꯤ ꯃꯤꯖꯣꯔꯥꯝꯗ ꯂꯥꯛꯄꯗꯨꯔꯣ? ꯃꯥꯅꯤ, ꯃꯥꯅꯤ꯫ ꯂꯥꯛꯈ꯭ꯔꯕ ꯅꯪꯕꯨ? ꯄꯩꯁꯥ ꯌꯥꯎꯗ꯭ꯔꯦ꯫ ꯂꯝꯕꯤꯒ ꯑꯃ ꯊꯥꯗ꯭ꯔꯦ ꯃꯌꯥꯝꯁꯦ ꯄꯩꯁꯥ ꯅꯤꯕꯗ꯫ ꯑꯉꯝꯕ ꯄꯤꯔꯣ, ꯑꯉꯝꯕ ꯄꯤꯔꯣ꯫ ꯏꯁ! ꯀꯅꯥ ꯂꯨꯄꯥ 50? ꯚꯔꯥꯒꯤ ꯌꯨꯝ ꯃꯌꯥꯝꯗ ꯆꯪꯉꯛꯏꯌꯦ꯫ ꯀꯅꯥ ꯀꯅꯥ ꯍꯥꯞꯇꯣꯏꯕ ꯈꯪꯗꯦ꯫ ꯚꯔꯥꯒꯤ ꯈꯪꯅꯕ ꯂꯩꯕ꯭ꯔꯥ ꯈꯪꯗꯦ꯫ ꯁꯤꯒ ꯆꯪꯉꯒ ꯑꯩꯈꯣꯏ ꯉꯁꯤꯒꯤ ꯑꯣꯏꯅ ꯉꯁꯤ ꯚꯤꯈꯥ ꯅꯤꯕꯁꯦ ꯂꯣꯏꯁꯤꯜꯂꯅꯤ꯫ ꯀꯅꯥꯏ ꯌꯨꯝꯅꯣ ꯈꯪꯗꯦ꯫ ꯁꯤ ꯀꯅꯥꯏ ꯌꯨꯝꯅꯣ ꯍꯧꯖꯤꯛ? ꯀꯅꯥꯏ ꯌꯨꯝꯅꯣ ꯁꯦ? ꯑꯣ, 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 ꯑꯣ꯫ ꯌꯥꯝ ꯐꯖꯅ ꯁꯥꯔꯦ꯫ ꯌꯥꯝ ꯐꯖꯅ ꯁꯥ꯫ ꯌꯥꯝ ꯐꯖꯔꯦ ꯌꯨꯝꯁꯦ꯫ ꯊꯥꯗ꯭ꯔꯦ꯫ ꯍꯥ? ꯄꯩꯁꯥ ꯑꯃ ꯄꯤꯔꯛꯇ꯭ꯔꯦ꯫ ꯅꯝꯕꯤꯔꯣ, ꯅꯝꯕꯤꯔꯣ꯫ ꯑꯩꯈꯣꯏ ꯄꯩꯁꯥ ꯍꯥꯞꯄꯅꯨ, ꯆꯥꯛ ꯄ꯭ꯂꯦꯠ ꯑꯃꯃꯝ ꯄꯤꯖꯔꯣ꯫ ꯋꯥꯗ꯭ꯔꯤꯕ ꯍꯥꯏꯕ? ꯄꯩꯁꯥ ꯀꯌꯥꯝ ꯐꯥꯔꯒꯦ? 3,000, 4ꯗꯤ ꯍꯦꯜꯂꯝꯒꯅꯤꯗ꯫ ꯂꯨꯄꯥ 50 ꯄꯤꯔꯦ꯫ ꯂꯩ ꯐꯖꯕ ꯑꯃ ꯂꯩꯔꯝꯃꯤꯍꯦ ꯁꯤꯒ꯫ ꯑꯩꯈꯣꯏ ꯂꯩꯁꯦ ꯀꯛꯊꯠꯅ ꯁꯣꯝꯗ ꯆꯔꯥ ꯐꯖꯔꯦ꯫ ꯁꯪꯒꯣꯝ ꯁꯥꯠꯂꯝꯃꯤꯃꯤ, ꯑꯃ ꯂꯣꯏꯔ ꯑꯃ, ꯑꯃ ꯂꯣꯏꯔ꯫ ꯐꯖꯩꯌꯦ ꯒꯨꯂꯥꯞꯁꯦ꯫ ꯒꯨꯂꯥꯞ ꯅꯨꯡꯁꯤꯕ ꯑꯃꯁꯨ ꯂꯩꯔꯝꯃꯤ ꯁꯤꯒ꯫ ꯏꯅꯝꯃ ꯍꯣꯏꯗ ꯔꯣꯡ ꯉꯥꯏꯍꯥꯛꯇꯪ ꯁꯥꯟꯅꯈꯤꯒꯦ ꯃꯌꯥꯝ꯫ ꯏꯅꯝꯃ ꯔꯣꯡ ꯄꯨꯔꯛꯀꯅꯤ ꯍꯥꯏ ꯆꯠꯈꯤꯑꯕꯀꯣ꯫ ꯑꯗꯣ ꯑꯩꯈꯣꯏ ꯍꯧꯖꯤꯛ ꯔꯣꯡ ꯉꯥꯏꯍꯥꯛ ꯁꯥꯟꯅꯒꯦ꯫ ꯑꯁꯤꯒꯅ ꯈꯤꯇꯪ ꯏꯪꯉꯦꯕꯀꯣ꯫ ꯁꯤꯒ ꯔꯣꯡ ꯉꯥꯏꯍꯥꯛ ꯁꯥꯟꯅꯒꯦ꯫ ꯑꯣ, ꯑꯩꯅ ꯍꯪꯒꯥꯝꯄꯥꯟ꯫ ꯅꯪꯗꯤ ꯉꯁꯥꯏ ꯌꯥꯝ ꯅꯥꯟꯅ ꯀꯩꯅꯣ? ꯁ꯭ꯋꯥꯏ ꯅꯥꯟꯕ ꯑꯣꯏꯔꯝꯗꯥꯏꯒꯤ꯫ ꯌꯥꯔꯦꯕ꯫ ꯅꯅꯥꯎꯕꯤ, ꯅꯦꯅꯦ ꯔꯤꯇꯥꯗ ꯎꯔꯕ? ꯁꯦ꯫ ꯑꯣ, ꯏꯆꯦ꯫ ꯅꯪ ꯇꯩꯕꯤꯒꯦ꯫ ꯍꯦꯄꯤ ꯍꯣꯂꯤ꯫ ꯉꯁꯤ ꯃꯆꯨ ꯌꯥꯎꯗꯦ꯫ ꯈꯪꯗꯦ, ꯃꯆꯨ ꯌꯥꯎꯗꯦ꯫ ꯍꯣꯏ, ꯃꯤꯒ ꯆꯥꯟꯅꯗꯅ ꯑꯩꯈꯣꯏ ꯃꯁꯦꯟꯗ ꯇꯩꯅ꯫ ꯃꯤꯅ ꯇꯩꯔꯛꯇꯅꯕ ꯍꯥꯏ ꯇꯧꯔꯤꯃꯤꯅꯦ꯫ ꯌꯥꯏ, ꯌꯥꯏ꯫ ꯑꯩꯈꯣꯏ ꯏꯅꯝꯃꯅꯤꯁꯦ꯫ ꯑꯩꯈꯣꯏ ꯏꯅꯝꯃꯒ ꯑꯗꯨꯝ ꯇꯩꯅꯔꯦ ꯍꯧꯖꯤꯛ ꯑꯕꯤꯔꯁꯦ꯫ ꯕꯤꯕꯨꯅ ꯂꯣꯏꯔꯦ ꯑꯃꯨꯛꯀ꯫ ꯑꯦ, ꯁꯤꯠ ꯅꯥꯜꯂꯦ ꯍꯥꯏꯅꯦ꯫ ꯁꯤꯠ ꯅꯥꯜꯂꯦ ꯍꯥꯏꯅꯦ꯫ ꯍꯣ, ꯇꯩꯅꯔꯣ, ꯇꯩꯅꯔꯣ꯫ ꯇꯩꯅꯔꯣ꯫ ꯁꯤꯗ ꯍꯥꯏꯔ? ꯑꯣꯏ, ꯕꯟꯗꯣ ꯆꯥꯁꯦ ꯍꯥꯏꯁꯤꯒ ꯄꯨꯝꯅꯃꯛ꯫ ꯆꯥꯁꯤ꯫ ꯌꯥꯔꯦ, ꯌꯥꯔꯦ, ꯂꯨꯄꯥ 300 ꯍꯥꯞꯄꯦ ꯏꯅꯝꯃꯅ꯫ ꯍꯥꯏꯌꯦꯁ ꯑꯣꯏꯔꯦ ꯉꯁꯤꯒꯤ ꯑꯣꯏꯅ꯫ ꯑꯩꯈꯣꯏ ꯏꯅꯝꯃꯅ ꯉꯁꯤꯒꯤ ꯑꯣꯏꯅ ꯍꯥꯏꯌꯦꯁ ꯑꯣꯏꯔꯦ꯫ ꯂꯨꯄꯥ 300꯫ ꯑꯩꯈꯣꯏ ꯀꯅꯥꯝꯅ ꯗꯤꯃꯥꯟ ꯇꯧꯗꯦ ꯍꯥꯏꯕ, ꯑꯉꯝ ꯑꯉꯝ ꯍꯥꯞꯅꯕꯤꯅꯦ ꯍꯥꯏꯕ꯫ ꯃꯉꯥꯅꯤ, ꯃꯉꯥ꯫ ꯍꯨꯏ ꯃꯉꯥꯅ ꯍꯥꯏꯅꯦ꯫ ꯑꯩꯈꯣꯏ ꯌꯥꯝꯃꯅꯤ꯫ ꯕꯥꯏ ꯕꯥꯏ꯫ ꯑꯣ, ꯇꯩꯅꯔꯤꯁꯦ ꯎꯗ꯭ꯔꯥ? ꯇ ꯌꯣꯡꯆꯥꯛꯅꯦ, ꯕꯦꯒꯅꯦ, ꯀꯩꯀꯩ ꯂꯩꯔꯦ꯫ ꯚꯤꯗꯤꯑꯣꯁꯤ ꯁꯤꯗ ꯑꯣꯏꯅ ꯊꯝꯃꯒꯦ꯫ ꯌꯣꯡꯆꯥꯛ꯫ ꯕꯦꯝꯁꯨ ꯌꯣꯡꯆꯥꯛ ꯂꯩꯔꯤꯗꯧꯔꯕ? ꯁꯦ꯫ ꯆꯥꯛꯀ ꯕꯦꯒꯀ꯫ ꯋꯥꯔꯦ꯫ ꯌꯥꯔꯣꯏꯅꯦ, ꯁꯤꯗ꯫ ꯆꯜꯂꯣꯏꯕꯅꯦ, ꯆꯜꯂꯣꯏꯅꯦ꯫ ꯌꯥꯏ, ꯌꯥꯏ, ꯑꯗꯨꯝ ꯂꯩꯖꯁꯅꯨ꯫ ꯗꯤ ꯏꯪꯉꯦ ꯅꯠꯇ꯭ꯔꯥ? ꯑꯩꯈꯣꯏꯅ ꯅꯤꯔꯨꯕ ꯄꯩꯁꯥꯁꯦ ꯁꯤꯒ ꯍꯩꯗꯣꯛꯆꯔꯦ, ꯑꯗꯨꯒ ꯃꯁꯤꯡ ꯊꯤꯕ ꯍꯧꯔꯅꯤ꯫ 500 ꯆꯠꯄꯤ ꯑꯝꯇ ꯌꯥꯎꯗꯦ ꯉꯁꯤꯁꯦ꯫ 500 ꯆꯠꯄꯤ ꯑꯝꯇ ꯌꯥꯎꯔꯛꯇꯦ ꯉꯁꯤꯁꯦ꯫ ꯌꯥꯝ ꯂꯥꯏꯔꯕ ꯍꯟꯗꯛꯀꯤ ꯌꯥꯎꯁꯪꯅꯤ꯫ ꯅꯍꯥꯟꯈꯩꯗꯤ 500 ꯆꯠꯄꯤ ꯃꯔꯤ ꯃꯉꯥꯗꯤ ꯑꯗꯨꯝ ꯌꯥꯎꯔꯤꯅꯦ꯫ ꯊꯤꯔꯣ, ꯊꯤꯔꯣ꯫ ꯑꯗꯩ ꯐꯪ ꯐꯪꯗꯕ ꯌꯣꯡꯆꯥꯛꯁꯦ, ꯌꯣꯡꯆꯥꯛꯁꯤꯅꯦ ꯑꯩꯅ ꯂꯩꯖꯔꯛꯏꯁꯦ꯫ 2600 ꯍꯦꯜꯂꯤ꯫ 2600꯫ ꯑꯣꯀꯦ, ꯑꯩꯈꯣꯏ ꯀꯌꯥꯅꯣ ꯌꯦꯡ ꯇꯥꯏ꯫ ꯑꯣ, 2000ꯁꯦ ꯂꯩꯔꯦ꯫ ꯁꯤ ꯀꯌꯥ? ꯑꯩꯅ ꯁꯣꯝꯗ ꯂꯨꯄꯥ 6000-6000 ꯐꯪꯉꯦ ꯍꯥꯏꯗꯣꯛꯈ꯭ꯔꯦ꯫ 2000 ꯐꯥꯎ ꯐꯥꯔꯝꯗꯦ ꯇꯧꯔꯤꯁꯦ꯫ 3025꯫ ꯑꯣꯀꯦ꯫ ꯅꯅꯥꯎꯗꯩ